ꯂꯩꯔꯒ ꯄꯤꯒꯗꯕ ꯂꯦꯠ ꯊꯧꯆꯣꯝ ꯏꯕꯣꯁꯤꯡ ꯃꯦꯃꯣꯔꯤꯌꯦꯜ ꯀꯦꯁ ꯑꯦꯋꯥꯔꯗ 2022 ꯁꯛꯅꯥꯏꯔꯕ ꯂꯤꯂꯥꯔꯣꯏ ꯅꯨꯄꯤꯁꯥꯕꯤ ꯁꯣꯔꯣꯛꯈꯥꯏꯕꯝ ꯔꯣꯕꯤꯟꯗ꯭ꯔꯣꯗ ꯄꯤꯈ꯭ꯔꯦ꯫ Ngasigi seremoni asiga wahai mengadara ꯑꯦꯋꯥꯔꯗ ꯑꯁꯤꯕꯨ ꯐꯪꯂꯕ ꯁꯛꯅꯥꯏꯔꯕ ꯂꯤꯂꯥꯔꯣꯏ ꯅꯨꯄꯤꯁꯥꯕꯤ ꯑꯦꯁ ꯔꯣꯕꯤꯟꯗ꯭ꯔꯣꯅ ꯋꯥꯐꯝ ꯀꯌꯥ ꯊꯝꯂꯝꯃꯤ꯫ ꯁꯦꯡꯅꯃꯛ ꯃꯅꯤꯄꯨꯔꯒꯤ ꯇꯥꯡꯂꯕ ꯂꯜ ꯑꯃ ꯑꯣꯏꯔꯤꯕ ꯑꯥꯔꯠ ꯐꯣꯔꯝ ꯁꯨꯃꯥꯡ ꯂꯤꯂꯥ ꯁꯤꯒꯨꯝꯕ ꯁꯨꯃꯥꯡ ꯂꯤꯂꯥ ꯑꯁꯤ ꯇꯁꯦꯡꯅꯃꯛꯀꯤꯗꯤ ꯚꯥꯕꯣꯛꯁꯤꯡꯒꯤ ꯉꯜꯂꯤꯉꯩ ꯃꯇꯝꯗ ꯉꯝꯃꯣꯛ ꯑꯣꯏꯅ ꯑꯗꯨꯝ ꯂꯩꯔꯝꯕ ꯑꯗꯨꯒ ꯁꯨꯃꯥꯡ ꯂꯤꯂꯥ ꯇꯧꯖꯔꯤꯕ ꯑꯥꯔꯇꯤꯁꯁꯤꯡꯁꯤ ꯐꯤꯜꯗ ꯆꯣꯡꯉꯤꯉꯩ ꯄꯔꯐꯣꯔꯃꯔ ꯑꯃ ꯑꯣꯏꯔꯤꯉꯩꯗꯗꯤ ꯃꯤꯌꯥꯝꯅ ꯅꯨꯡꯁꯤꯕꯤꯕ ꯃꯥꯅ ꯇꯧꯖꯔꯤꯕ ꯑꯥꯔꯠꯇꯨ ꯃꯄꯨꯡ ꯐꯥꯔꯦꯅ ꯊꯥꯒꯠꯄꯤꯕ ꯑꯗꯨꯕꯨ ꯁꯨꯃꯥꯡ ꯂꯤꯂꯥꯗꯒꯤ ꯄꯣꯊꯥꯔꯕ ꯃꯇꯝꯗ ꯀꯅꯥꯅꯁꯨ ꯍꯪꯕꯤꯗꯕ ꯀꯅꯥꯅꯁꯨ ꯃꯥꯅ ꯑꯗꯨ ꯇꯧꯔꯝꯃꯤ ꯁꯨꯃꯥꯡ ꯂꯤꯂꯥꯗ ꯃꯥꯅ ꯇꯧꯔꯝꯕ ꯀꯟꯇ꯭ꯔꯤꯕ꯭ꯌꯨꯁꯟ ꯀꯅꯥꯅꯁꯨ ꯅꯤꯡꯁꯤꯡꯕꯤꯗꯕ ꯂꯩꯔꯤ ꯍꯥꯏꯕ ꯐꯥꯎꯕ ꯀꯧꯕꯤꯗꯕ ꯁꯤꯒꯨꯝꯕ ꯀꯌꯥꯒꯤ ꯃꯔꯛꯁꯤꯗ ꯀꯩꯁꯨ ꯂꯩꯇꯕ ꯁꯨꯃꯥꯡ ꯂꯤꯂꯥꯒꯤ ꯐꯤꯜꯁꯤꯗ ꯇꯝꯕꯒꯤ ꯃꯄꯥꯟ ꯅꯥꯏꯗ꯭ꯔꯕ ꯀꯂꯥꯒꯤ ꯄꯥꯛꯁꯤꯗ ꯑꯩ ꯏꯁꯥꯃꯛ ꯍꯧꯖꯤꯛ ꯑꯣꯖꯥ ꯒꯨꯔꯨ ꯀꯌꯥꯒꯤ ꯃꯈꯥꯗ ꯆꯦꯟꯖ ꯆꯣꯡꯖꯗꯨꯅ ꯑꯩ ꯁꯤꯒꯤ ꯏꯍꯩ ꯇꯝꯖꯔꯤꯕ ꯑꯩꯕꯨ ꯁꯤꯒꯤ ꯂꯩꯈꯤꯗ꯭ꯔꯕ ꯄꯥꯕꯨꯡ ꯊꯧꯆꯣꯝ ꯏꯕꯣꯁꯤꯡꯒꯤ ꯏꯃꯨꯡ ꯃꯅꯨꯡꯒꯤ ꯏꯆꯥ ꯏꯁꯨ ꯑꯗꯨꯒ ꯃꯔꯤ ꯂꯩꯅꯕ ꯏꯃꯨꯡ ꯃꯅꯨꯡꯅ ꯁꯤꯒꯨꯝꯕ ꯑꯩꯕꯨ ꯏꯀꯥꯏ ꯈꯨꯝꯅꯕꯤꯕꯒꯤ ꯑꯦꯋꯥꯔꯗ ꯑꯃ ꯁꯨꯃꯥꯏꯅ ꯈꯨꯠꯁꯤꯟꯅꯕꯤꯕꯁꯤ ꯇꯁꯦꯡꯅꯃꯛ ꯃꯇꯤꯛ ꯆꯥꯖꯗꯕꯅꯤ ꯑꯗꯨꯕꯨ ꯑꯩꯒꯤ ꯊꯃꯣꯏꯗ ꯑꯗꯨꯛꯀꯤ ꯃꯇꯤꯛ ꯅꯨꯡꯉꯥꯏꯕ ꯐꯥꯎꯏ ꯑꯩꯒꯤ ꯏꯟꯀꯔꯦꯖ ꯇꯧꯕꯤꯕ ꯑꯩꯒꯤ ꯊꯃꯣꯏꯗ ꯑꯩꯕꯨ ꯊꯥꯒꯠꯄꯤꯕ ꯁꯨꯃꯥꯡ ꯂꯤꯂꯥꯒꯤ ꯑꯥꯔꯠꯄꯨ ꯁꯨꯃꯥꯏꯅ ꯌꯣꯛꯈꯠꯄꯤꯕ ꯑꯗꯨꯒ ꯑꯩꯉꯣꯟꯗ ꯊꯧꯅꯥ ꯍꯥꯞꯄꯤꯕꯁꯤꯃꯛ ꯑꯩ ꯑꯗꯨꯛꯀꯤ ꯃꯇꯤꯛ ꯅꯨꯡꯉꯥꯏꯖꯩ ꯑꯗꯨꯅ ꯇꯨꯡ ꯀꯣꯏꯅ ꯏꯃꯨꯡ ꯑꯁꯤꯅꯁꯨ ꯁꯤꯒꯨꯝꯕ ꯁꯨꯃꯥꯡ ꯂꯤꯂꯥꯒꯤ ꯂꯝꯗ ꯑꯩꯈꯣꯏꯒꯤ ꯃꯈꯣꯏꯅ ꯇꯧꯖꯅꯤꯡꯉꯤꯕ ꯗꯥꯟꯁꯁꯦ ꯃꯄꯨꯡ ꯐꯥꯅ ꯇꯧꯕ ꯉꯝꯕ ꯃꯇꯝ ꯂꯦꯞꯇꯅ ꯇꯧꯕ ꯉꯝꯕ ꯑꯣꯏꯁꯅꯨ ꯍꯥꯏꯕ ꯋꯥꯐꯝ ꯑꯁꯦ ꯑꯩ ꯏꯁꯣꯔꯒꯤ ꯃꯐꯝꯗ ꯊꯧꯅꯤꯖꯕꯒ ꯂꯣꯏꯅꯅ ꯑꯩꯒꯤ ꯊꯃꯣꯏꯗ ꯅꯨꯡꯉꯥꯏꯕꯗꯨ ꯃꯇꯥꯡꯁꯤꯗ